ꯐꯣꯛꯇꯦꯜ ꯃꯅꯤꯄꯨꯔꯕꯨ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯑꯩꯍꯥꯛꯅ ꯀꯣꯛꯅꯧꯅ ꯈꯨꯔꯨꯝꯖꯔꯤ꯫ ꯆꯦꯅꯦꯜ ꯑꯁꯤꯗ ꯅꯨꯡꯉꯥꯏꯔꯕ ꯐꯨꯡꯒꯥ ꯋꯥꯔꯤ, ꯋꯥꯔꯤ ꯃꯆꯥ, ꯄꯥꯎꯔꯧꯅꯆꯤꯡꯕ ꯀꯌꯥ ꯑꯃ ꯄꯨꯖꯔꯛꯀꯦ꯫ ꯑꯃꯗꯤ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯁꯤꯌꯔ ꯇꯧꯕꯁꯨ ꯀꯥꯎꯕꯤꯗꯅꯕ ꯍꯥꯏꯖꯔꯤ꯫ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯅꯧꯕ ꯋꯥꯔꯤ ꯑꯃꯃꯨꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡ ꯊꯣꯏꯕꯤ꯫ ꯊꯣꯏꯕꯤ, ꯅꯪ ꯊꯧꯔꯤꯒ ꯊꯥꯗꯠꯀꯅꯨꯀꯣ꯫ ꯅꯪꯅ ꯊꯧꯔꯤ ꯊꯥꯗꯠꯇꯨꯅ ꯃꯤꯒꯤ ꯁꯝꯕꯜ ꯊꯨꯗꯦꯛꯄ, ꯍꯤꯡꯈꯣꯜ ꯅꯩꯈꯥꯏꯕ, ꯃꯤꯒꯤ ꯂꯧꯗ ꯀꯨꯝꯗꯨꯅ ꯆꯥꯊꯣꯛꯄ, ꯅꯩꯊꯠꯄ ꯇꯧꯒꯅꯨ꯫ ꯇꯧꯅꯨ, ꯇꯧꯅꯨ꯫ ꯑꯩꯁꯦ ꯅꯍꯥꯛ ꯊꯛꯇ ꯃꯤꯋꯥ ꯌꯥꯝꯅ ꯇꯥꯔꯕꯅꯤ꯫ ꯃꯤꯋꯥ ꯇꯥꯕꯗꯅꯦ ꯈꯥꯡꯕ ꯉꯝꯗ꯭ꯔꯕꯅꯤ꯫ ꯅꯪ ꯂꯝ ꯌꯥꯝꯅ ꯍꯦꯜꯂꯕꯅꯤ꯫ ꯄꯤꯛꯅ ꯅꯃꯥ ꯀꯥꯏꯅꯈꯤ ꯍꯥꯏꯗꯅ ꯑꯩꯅ ꯅꯪꯕꯨꯅꯦ ꯂꯨꯅ ꯇꯧꯕꯅꯤ꯫ ꯁꯈꯤ, ꯃꯥꯒꯤ ꯁꯟ ꯑꯗꯣ ꯊꯧꯔꯤ ꯂꯤꯁꯥꯡ ꯊꯥꯅ ꯀꯤꯔꯒ ꯃꯨꯔꯨꯝ ꯃꯨꯔꯨꯝ ꯁꯣꯟꯖꯩ ꯃꯆꯤꯟ꯫ ꯎꯆꯨꯛꯇꯨꯁꯨ ꯊꯦꯡꯒꯨꯅ ꯌꯩꯔ ꯌꯩꯔꯒ꯫ ꯊꯣꯏꯕꯤ, ꯁꯟ ꯑꯃꯒꯤ ꯃꯃꯤꯡꯅꯤ꯫ ꯁꯈꯤꯅ ꯌꯥꯝꯅ ꯅꯨꯡꯁꯤꯖꯔꯨꯕꯒꯤ ꯊꯣꯏꯕꯤ ꯍꯥꯏꯅ ꯃꯃꯤꯡ ꯊꯣꯟꯕꯅꯤ꯫ ꯆꯤꯡꯌꯥ ꯇꯝꯌꯥꯒꯤ ꯃꯐꯝꯗꯅꯤ ꯌꯨꯝꯊꯣꯡꯄꯣꯛ ꯑꯣꯏꯅ ꯁꯈꯤ ꯃꯈꯣꯏ ꯃꯃꯥ ꯃꯆꯥ ꯑꯅꯤꯈꯛꯇ ꯇꯔꯛ ꯇꯔꯛ ꯍꯤꯡꯖꯕꯅꯤ꯫ ꯂꯩꯇ ꯂꯥꯏꯔꯕꯒꯤ ꯁꯨꯖ ꯅꯣꯝꯖꯗꯨꯅ ꯋꯥꯅ ꯍꯤꯡꯖꯕꯅꯤ꯫ ꯃꯆꯥꯅꯨꯄꯥ ꯃꯪꯂꯦꯝꯕ ꯋꯥ ꯑꯃꯠꯇ ꯉꯥꯡꯕ ꯇꯥꯗꯦ, ꯍꯥꯏꯕ ꯆꯠꯄꯁꯨ ꯏꯟꯗꯦ꯫ ꯊꯕꯛ ꯑꯃꯠꯇ ꯅꯦꯛꯄꯗ, ꯊꯧꯗꯥꯕꯗ ꯁꯨ ꯍꯥꯏꯕ ꯌꯥꯗꯦ꯫ ꯅꯣꯡ ꯍꯦꯛ ꯉꯥꯟꯕꯒ ꯆꯔꯥ ꯆꯥꯛꯈꯣꯝ ꯑꯃ ꯆꯥꯔꯤꯕ꯭ꯔꯥ ꯆꯥꯗ꯭ꯔꯤꯕ꯭ꯔꯥ ꯈꯪꯗꯦ꯫ ꯀ꯭ꯂꯥꯁ 9 ꯈꯛꯇ ꯇꯝꯂꯤꯕ ꯑꯉꯥꯡ ꯃꯥꯅ ꯃꯣꯕꯥꯏꯜ ꯐꯣꯟ ꯑꯃ ꯄꯥꯏꯔꯒ ꯅꯨꯃꯤꯠ ꯆꯨꯞꯄ ꯀꯣꯏꯆꯠ ꯆꯠꯇꯨꯅ ꯂꯩꯕ ꯎꯏ꯫ ꯂꯥꯏꯔꯤꯛ ꯇꯝꯃꯤꯕ꯭ꯔꯥ ꯇꯝꯗꯕ꯭ꯔꯥ ꯍꯥꯏꯕꯁꯨ ꯈꯪꯕ ꯉꯝꯗꯦ꯫ ꯁ꯭ꯀꯨꯜ ꯀꯥꯕ ꯀꯥꯗꯕ ꯍꯥꯏꯕꯒꯤ ꯀꯔꯤꯒꯨꯝꯕ ꯇꯨꯖꯨꯡꯕ ꯂꯩꯇꯦ꯫ ꯏꯀꯥꯏꯕꯁꯨ ꯈꯪꯗꯦ꯫ ꯃꯃꯥꯅ ꯉꯥꯡꯕꯁꯨ ꯊꯧꯁꯥꯗꯦ, ꯎꯁꯤꯠꯇꯦ꯫ ꯅꯨꯃꯤꯠ ꯈꯨꯗꯤꯡꯒꯤ, "ꯏꯃꯥ, ꯄꯩꯁꯥ ꯄꯤꯌꯨ, ꯂꯨꯄꯥ 100ꯈꯛ꯫" "ꯂꯩꯇꯦ, ꯂꯩꯇꯦ, ꯄꯩꯁꯥꯒ ꯂꯩꯇꯦ꯫" "ꯑꯗꯨ ꯑꯗꯥ ꯑꯩ ꯈꯪꯗꯦ, ꯄꯩꯁꯥ ꯄꯤꯌꯨ꯫" ꯄꯩꯁꯥ ꯄꯤꯌꯨꯒ ꯄꯩꯁꯥ ꯂꯩꯇꯦꯒ ꯃꯃꯥ ꯃꯆꯥ ꯑꯅꯤꯅ ꯅꯨꯃꯤꯠ ꯈꯨꯗꯤꯡꯒꯤ ꯈꯠꯅꯩ ꯂꯥꯎꯅꯩ꯫ ꯃꯃꯥꯅ ꯇꯦꯛ ꯇꯦꯛ ꯃꯨꯔꯤ ꯈꯔ ꯁꯨꯖꯔꯒ ꯌꯥꯝꯅ ꯋꯥꯅ ꯍꯤꯡꯖꯔꯤꯕ ꯄꯨꯟꯁꯤꯅꯤ꯫ ꯁꯈꯤ, ꯃꯆꯥꯅꯨꯄꯥꯅ ꯋꯥꯈꯜ ꯇꯥꯗꯕ ꯑꯃꯗꯤ ꯑꯣꯛꯇꯕꯁꯤ ꯎꯕꯗ ꯌꯥꯝꯅ ꯋꯥꯖꯩ꯫ ꯑꯗꯨꯕꯨ ꯋꯥꯔꯛꯄꯗꯤ ꯉꯝꯖꯗꯦ꯫ "ꯏꯕꯨꯡꯉꯣ, ꯃꯪꯂꯦꯝꯕ!" "ꯏꯃꯥ!" ꯀꯣꯏꯊꯣꯛꯈꯤꯅꯨꯀꯣ, ꯉꯁꯤꯗꯤꯅꯦ ꯕꯖꯥꯔ ꯅꯨꯃꯤꯠ꯫ ꯏꯃꯥ, ꯕꯖꯥꯔ ꯀꯥꯔꯨꯈꯤꯒꯦ꯫ ꯅꯪ ꯊꯣꯏꯕꯤꯗꯣ ꯏꯁꯤꯡ ꯄꯤꯊꯛꯎ꯫ ꯁꯟꯙ꯭ꯌꯥꯗ ꯂꯧꯈꯠꯂꯨꯆꯣ꯫ ꯃꯅꯤꯡ ꯏꯪꯈꯣꯜ ꯃꯅꯥꯛꯇꯅꯦ ꯀꯤꯊꯣꯛꯂꯝꯕꯅꯤ꯫" ꯃꯆꯥꯅꯨꯄꯥ ꯃꯪꯂꯦꯝꯕꯗ ꯄꯥꯎꯃꯦꯟꯅꯔꯝꯂꯒ ꯁꯈꯤ ꯃꯨꯔꯤ ꯕꯣꯔꯥ ꯑꯗꯣ ꯃꯇꯣꯝꯇ ꯊꯣꯡꯒꯠꯂꯒ ꯕꯖꯥꯔꯒꯤꯗꯃꯛꯇ ꯊꯣꯛꯈꯤ꯫ ꯂꯧꯅꯒ ꯈꯣꯏꯉꯥꯡ ꯁꯥꯔꯛꯄ ꯃꯇꯝ, ꯆꯤꯡꯌꯥ ꯇꯝꯌꯥꯒꯤ ꯃꯅꯥꯛꯇ ꯇꯥꯕ ꯌꯨꯝꯒ ꯑꯣꯏꯕꯁꯦ ꯁꯈꯤ ꯃꯥꯒꯤ ꯊꯣꯏꯕꯤꯒꯤ ꯈꯟꯕꯗ ꯋꯥꯗꯕ ꯉꯝꯗꯦ꯫ ꯁꯥ ꯀꯩꯅꯕꯨ ꯁꯔꯥꯛ ꯇꯝꯈꯤꯒꯗ꯭ꯔꯥ, ꯍꯨꯔꯥꯟꯕꯅꯕꯨ ꯍꯨꯈꯤꯒꯗ꯭ꯔꯥ ꯈꯟꯕꯗ ꯇꯨꯝꯕ ꯆꯥꯕ ꯌꯥꯗꯦ꯫ ꯁꯥ ꯉꯥꯎꯔꯤ ꯍꯥꯏꯕꯒꯤ ꯄꯥꯎꯁꯨ ꯇꯥꯗꯕꯗꯤ ꯅꯠꯇꯦ꯫ ꯉꯔꯥꯡꯁꯨ ꯅꯥꯎꯔꯦꯝ ꯆꯥꯎꯕꯒꯤ ꯍꯥꯃꯦꯡ ꯃꯄꯤ ꯑꯗꯣ ꯀꯩꯅ ꯆꯦꯟꯈ꯭ꯔꯦ ꯍꯥꯏ꯫ ꯄꯨꯈ꯭ꯔꯝꯕꯝ ꯏꯕꯨꯡꯉꯣꯍꯣꯏꯒꯤ ꯁꯟꯕꯤ ꯑꯗꯨꯁꯨ ꯀꯩꯅ ꯂꯥꯛꯀꯦ ꯇꯧꯔꯝꯕꯗꯒꯤ ꯈꯨꯟꯒꯤ ꯃꯤ ꯃꯌꯥꯝ ꯊꯦꯡꯅꯔꯨꯕꯗꯒꯤ ꯀꯜꯍꯧꯕꯅꯤ ꯍꯥꯏ꯫ ꯄꯥꯎ ꯃꯌꯥꯝ ꯑꯁꯦ ꯇꯥꯔꯒ ꯁꯈꯤ ꯋꯥꯈꯜ ꯂꯩꯇꯥꯕ ꯉꯝꯗꯦ꯫ ꯃꯑꯣꯟ ꯃꯑꯣꯟ ꯈꯟꯕꯗ ꯃꯕꯨꯛ ꯑꯗꯣ ꯏꯁꯧ ꯁꯧꯒꯠꯂꯤ꯫ ꯐꯝꯂꯝꯕꯗꯒꯤ ꯐꯨꯛ ꯍꯧꯒꯠꯇꯨꯅ ꯊꯣꯛꯂꯛꯏ꯫ ꯊꯣꯏꯕꯤꯕꯨ ꯂꯩꯕ꯭ꯔꯥ ꯀꯣꯏꯌꯦꯡ ꯌꯦꯡꯉꯤ꯫ ꯃꯤꯒꯤ ꯍꯤꯡꯈꯣꯜꯗ ꯆꯪꯈ꯭ꯔꯕ꯭ꯔꯥ ꯅꯠꯇ꯭ꯔꯒ ꯂꯧꯕꯨꯛꯇ ꯆꯠꯈ꯭ꯔꯕ꯭ꯔꯥ ꯍꯥꯏꯕ ꯎꯕ ꯐꯪꯗꯦ꯫ ꯁꯈꯤ ꯊꯃꯣꯏ ꯋꯥꯖꯩ꯫ ꯄꯨꯛꯅꯤꯡ ꯅꯨꯡꯉꯥꯏꯇꯅ ꯍꯟꯅ ꯍꯟꯅ ꯌꯦꯡꯂꯒ ꯃꯌꯨꯝꯗ ꯍꯜꯂꯛꯏ꯫ ꯁꯈꯤ ꯂꯩꯐꯝ ꯆꯥꯐꯝ ꯈꯪꯗꯦ꯫ ꯁꯨꯃꯥꯡꯗꯨꯗꯁꯨ ꯊꯣꯔꯛꯏ꯫ ꯏꯃꯨꯡꯗ ꯑꯃꯨꯛ ꯆꯪ ꯇꯧꯔꯤ꯫ ꯄꯣꯊꯥꯐꯝ ꯈꯪꯗꯦ꯫ "ꯏꯅꯦ! ꯏꯅꯦ!" "ꯀꯅꯥꯅꯣ?" ꯁꯈꯤ ꯏꯐꯤꯡ ꯐꯤꯡꯅ ꯊꯣꯛꯂꯛꯏ꯫ ꯈꯨꯡꯒꯪꯗꯨꯒꯤ ꯅꯨꯄꯥ ꯃꯆꯥ ꯑꯃ ꯄ꯭ꯔꯞ ꯄ꯭ꯔꯞ ꯆꯪꯁꯤꯜꯂꯛꯄꯗꯨ ꯎꯏ꯫ "ꯀꯔꯤ ꯇꯧꯔꯦ ꯏꯕꯨꯡꯉꯣ?" ꯁꯈꯤ ꯏꯄꯥ ꯄꯥꯈꯠꯂꯤ꯫ "ꯏꯅꯦ, ꯏꯅꯦꯍꯣꯏꯒꯤ ꯊꯣꯏꯕꯤꯗꯣ꯫" "ꯍꯥ? ꯊꯣꯏꯕꯤ ꯀꯔꯤ ꯇꯧꯔꯕꯒꯦ?" ꯁꯈꯤ ꯏꯐꯤꯡ ꯐꯤꯡꯅ ꯍꯪꯉꯤ꯫ "ꯏꯅꯦ, ꯏꯅꯦꯍꯣꯏꯒꯤ ꯊꯣꯏꯕꯤꯗꯣ ꯀꯩꯅ ꯇꯥꯟꯅꯔꯛꯄꯗꯒꯤ ꯍꯤꯡꯅꯕ ꯆꯦꯜꯂꯛꯄꯗ ꯃꯣꯇꯨꯝ ꯇꯣꯝꯕꯍꯣꯏꯒꯤ ꯃꯅꯤꯡꯒꯤ ꯒꯨꯍꯥꯗ ꯆꯣꯡꯊꯈ꯭ꯔꯦ꯫" ꯄꯥꯎ ꯑꯗꯣ ꯇꯥꯕꯗ ꯁꯈꯤ ꯑꯃꯨꯛꯀ ꯍꯦꯟꯅ ꯄꯥꯈꯠꯈ꯭ꯔꯦ꯫ ꯐꯤ ꯃꯇꯦꯛ ꯑꯃ ꯇꯥꯞ ꯄꯥꯏꯔꯒ ꯆꯦꯟꯆꯠ ꯆꯠꯂꯤ꯫ ꯒꯨꯍꯥ ꯃꯅꯨꯡ ꯑꯗꯨꯗ ꯀꯩꯒ ꯁꯟꯒ ꯂꯥꯛꯅꯩ꯫ ꯀꯩꯗꯨꯅ ꯅꯥꯄꯜ ꯑꯃꯒ ꯂꯣꯏꯅꯅ ꯃꯈꯧ ꯄꯣꯡꯅ ꯍꯥꯏꯔꯛꯏ, "ꯃꯇꯝ ꯀꯨꯏꯔꯕꯅꯤ ꯑꯩꯅ ꯅꯪꯕꯨ ꯆꯔꯥ ꯇꯝꯒꯦ ꯈꯟꯗꯨꯅ ꯂꯨꯝꯗꯨꯅ ꯂꯩꯔꯛꯄ, ꯑꯗꯨꯕꯨ ꯈꯨꯗꯣꯡꯆꯥꯕ ꯐꯪꯈꯤꯗꯦ꯫ ꯏꯁꯣꯔꯒꯤ ꯊꯧꯖꯥꯟꯗꯒꯤ ꯉꯁꯤꯗꯤ ꯇꯟꯖꯥ ꯑꯗꯨ ꯐꯪꯂꯦꯗꯅ꯫ ꯍꯧꯖꯤꯛꯇꯤ ꯅꯪꯅ ꯀꯗꯥꯏꯗ ꯆꯦꯟꯒꯅꯤ? ꯆꯦꯟꯗꯅꯁꯨ ꯍꯤꯡꯕ ꯉꯝꯂꯔꯣꯏ, ꯆꯦꯟꯐꯝꯁꯨ ꯂꯩꯇꯦ꯫ ꯑꯩꯒꯤ ꯈꯌꯥꯠꯇ ꯇꯥꯔꯦꯗꯅ꯫ ꯁꯤꯕ ꯅꯠꯇꯅ ꯅꯪꯒꯤ ꯀꯔꯤ ꯎꯄꯥꯏꯅꯣ? ꯅꯪꯒꯤ ꯑꯄꯥꯝꯕ ꯂꯥꯏꯗꯣ ꯅꯤꯡꯖꯔꯣ꯫" "ꯑꯩꯕꯨꯗꯤ ꯅꯪꯅ ꯁꯣꯏꯗꯅ ꯆꯥꯔꯒꯅꯤ꯫ ꯑꯩ ꯁꯣꯏꯗꯅ ꯁꯤꯔꯒꯅꯤ꯫ ꯃꯗꯣ ꯑꯩ ꯈꯪꯗꯕ ꯅꯠꯇꯦ꯫" ꯊꯣꯏꯕꯤ ꯇꯞꯂꯞꯅ ꯈꯨꯝꯃꯤ꯫ "ꯑꯗꯨꯕꯨꯅꯦ, ꯑꯩ ꯋꯥ ꯑꯃ ꯍꯥꯏꯒꯦ, ꯄꯨꯛꯅꯤꯡ ꯆꯪꯅ ꯇꯥꯎ, ꯍꯥꯏꯗꯦꯗꯤ ꯍꯥꯏꯅꯨ꯫ ꯌꯦꯡꯉꯨ, ꯑꯩꯒꯤꯗꯤ ꯃꯄꯨ ꯑꯃ ꯂꯩ꯫ ꯑꯩꯅ ꯁꯟꯙ꯭ꯌꯥ ꯇꯥꯕ ꯐꯥꯎꯕ ꯌꯨꯝꯗ ꯍꯟꯗꯕ ꯊꯣꯛꯂꯕꯗꯤ ꯑꯩꯕꯨ ꯁꯣꯏꯗꯅ ꯊꯤꯕ ꯂꯥꯛꯀꯅꯤ꯫ ꯃꯐꯝ ꯑꯁꯤꯗꯒꯤ ꯁꯣꯏꯗꯅ ꯆꯤꯡꯈꯠꯇꯨꯅ ꯄꯨꯈꯤꯅꯤ꯫ ꯑꯗꯣ ꯅꯪꯒꯤꯗꯤ ꯀꯗꯥꯏ? ꯀꯅꯥ ꯂꯩꯕꯒꯦ? ꯃꯄꯨ ꯄꯥꯟꯗꯦ꯫ ꯒꯨꯍꯥ ꯃꯅꯨꯡ ꯑꯁꯤꯗꯒꯤ ꯊꯣꯔꯛꯇꯨꯅ ꯆꯠꯄꯁꯨ ꯉꯝꯂꯣꯏ꯫ ꯅꯪꯕꯨ ꯆꯤꯡꯈꯠꯄꯤꯅꯕ ꯀꯅꯥꯁꯨ ꯊꯣꯛꯂꯛꯑꯣꯏ꯫ ꯒꯨꯍꯥ ꯃꯅꯨꯡꯁꯤꯗ ꯏꯔꯥꯛꯅꯔꯒ ꯂꯩꯒꯅꯤ꯫ ꯅꯨꯃꯤꯠ ꯀꯌꯥꯅꯤꯅꯣ ꯅꯪꯅ ꯒꯨꯍꯥ ꯃꯅꯨꯡꯁꯤꯗ ꯏꯔꯥꯛꯅꯗꯨꯅ ꯆꯥꯗ ꯊꯛꯇꯉꯩ ꯍꯤꯡꯗꯨꯅ ꯂꯩꯕ ꯉꯝꯒꯗꯕ?" ꯈꯨꯟꯖꯥꯒꯤ ꯃꯤꯌꯥꯝ ꯃꯈꯨꯠꯇ ꯈꯨꯠꯂꯥꯏ ꯄꯥꯏꯔꯒ ꯂꯥꯎꯔ ꯂꯥꯎꯔꯒ ꯆꯦꯟꯅꯔꯛꯏ꯫ ꯀꯩꯒ ꯁꯟꯒ ꯒꯨꯍꯥ ꯃꯅꯨꯡꯗ ꯂꯥꯛꯅꯔꯤꯕ ꯑꯗꯣ ꯃꯤꯌꯥꯝꯅ ꯌꯦꯡꯅꯩ꯫ ꯃꯤꯌꯥꯝ ꯎꯕꯗ ꯍꯤꯡꯂꯒꯅꯤ ꯈꯟꯕꯗ ꯊꯣꯏꯕꯤ ꯑꯋꯥꯕ ꯈꯔ ꯍꯟꯗꯣꯛꯄꯒꯨꯝ ꯇꯧꯏ꯫ ꯃꯤꯌꯥꯝ ꯆꯪꯗꯨꯅ ꯊꯣꯏꯕꯤꯕꯨ ꯒꯨꯍꯥꯗꯒꯤ ꯆꯤꯡꯈꯠꯂꯤ꯫ ꯃꯤꯌꯥꯝꯗꯣ ꯍꯔꯥꯎꯏ꯫ ꯁꯈꯤꯗꯤ ꯊꯣꯏꯕꯤꯕꯨ ꯆꯤꯡꯅ ꯌꯦꯡꯂꯒ ꯃꯅꯝꯗ ꯃꯈꯨꯠꯇꯨꯅ ꯅꯥꯟꯊꯕꯤ꯫ ꯃꯃꯤꯠ ꯏꯔꯥ ꯁꯤꯟꯊꯔꯛꯏ꯫ ꯈꯨꯟꯒꯤ ꯃꯤꯌꯥꯝ ꯑꯗꯣ ꯍꯔꯥꯎ ꯍꯔꯥꯎ ꯃꯌꯨꯝꯗ ꯍꯟꯈꯤ꯫